ꯍꯦꯜꯂꯣ ꯃꯌꯥꯝ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤ ꯍꯁꯕꯦꯟꯒ ꯑꯩꯈꯣꯏ ꯀꯩꯅꯣ ꯆꯠꯀꯅꯦꯕ, ꯈꯨꯂꯠꯇꯣ ꯕꯖꯥꯔꯗꯀꯣ꯫ ꯑꯗꯣ ꯃꯌꯥꯝꯗꯁꯨ ꯎꯠꯂꯛꯀꯦ꯫ ꯌꯥꯝ ꯊꯣꯛꯄ ꯐꯪꯗꯦꯕꯀꯣ ꯀꯣꯏꯕꯁꯦ, ꯑꯗꯨꯝ ꯊꯕꯛ ꯆꯤꯟꯕꯅꯤꯅꯅꯦ꯫ ꯑꯗꯣ ꯉꯁꯤꯗꯤ ꯑꯗꯨꯝ ꯊꯣꯛꯑꯒꯦ, ꯑꯗꯨꯒ ꯃꯌꯥꯝꯗ ꯁꯤꯌꯥꯔ ꯇꯧꯅꯤꯡꯗꯅ ꯚꯤꯗꯤꯑꯣ ꯁꯦꯝꯖꯕꯅꯤ꯫ ꯑꯗꯣ ꯃꯌꯥꯝ, ꯑꯩꯒꯤ ꯚꯤꯗꯤꯑꯣ ꯌꯦꯡꯕꯤꯔꯤꯕ ꯏꯆꯤꯟ ꯏꯅꯥꯎꯁꯤꯡꯅ ꯂꯥꯏꯛ, ꯁꯤꯌꯥꯔ ꯑꯦꯟ ꯁꯕꯁꯀ꯭ꯔꯥꯏꯕ ꯇꯧꯕ ꯀꯥꯎꯕꯤꯒꯅꯨ꯫ ꯑꯩꯁꯦꯀꯣ, ꯑꯗꯨꯝ ꯆꯨꯝꯅ ꯂꯩꯕꯗꯗꯤ ꯑꯩ ꯆꯥꯡ ꯇꯩꯒꯟꯗꯦꯕꯀꯣ, ꯑꯗꯣ ꯃꯌꯥꯝꯒꯤ ꯚꯤꯗꯤꯑꯣ ꯎꯔꯒꯗꯤꯀꯣ, ꯍꯥꯏꯗꯤ ꯑꯗꯨꯝ ꯀꯂꯔ, ꯊꯥꯕ ꯀꯂꯔꯗꯣ ꯀꯩ ꯃꯆꯨꯅꯣ ꯈꯪꯕ ꯉꯝꯃꯦꯕ꯫ ꯑꯗꯣ ꯑꯩꯒꯤ ꯏꯁꯥꯒꯤ ꯚꯤꯗꯤꯑꯣꯁꯤꯒꯗꯤꯀꯣ, ꯁꯤ ꯊꯥꯔꯒꯁꯨꯀꯣ, ꯊꯥꯗꯕ ꯑꯗꯨꯃꯥꯏꯅꯅꯦ, ꯌꯥꯝ ꯆꯝꯅ ꯎꯏꯕ꯫ ꯀꯔꯤꯒꯤꯅꯣ ꯈꯪꯗꯦ꯫ ꯑꯩꯗꯤ ꯌꯥꯛꯑꯦ ꯀꯥꯏꯅ ꯂꯩꯖꯔꯤꯅꯦꯕꯀꯣ, ꯑꯗꯨꯒ ꯌꯦꯡꯕ ꯃꯇꯝꯗꯗꯤ ꯍꯦꯛ ꯆꯝꯃꯝꯒꯅꯦꯕ꯫ ꯑꯗꯨꯅꯤ ꯇꯧꯔꯤꯁꯦ ꯃꯌꯥꯝ꯫ ꯃꯦꯀꯞ ꯇꯧꯔꯁꯨ ꯌꯥꯝ ꯇꯧꯗꯧ ꯑꯗꯨꯃꯥꯏꯅ ꯇꯧꯔꯦ꯫ ꯃꯥꯛ ꯇꯥꯟꯅꯕꯗ ꯑꯩ ꯋꯥꯔꯦ, ꯑꯥ ꯌꯧꯈ꯭ꯔꯦꯕꯀꯣ꯫ ꯑꯗꯣ ꯆꯨꯝꯃꯝꯕ ꯅꯪ ꯈꯪꯕ꯭ꯔꯣ ꯑꯗꯣ? ꯍꯥ? ꯀꯤꯂꯣꯗ 400꯫ ꯇꯥꯡꯈꯠꯈ꯭ꯔꯦꯀꯣ? ꯃꯁꯤꯡ ꯈꯤꯇꯪ ꯂꯧ, ꯃꯁꯤꯡ ꯈꯤꯇꯪ ꯂꯧ꯫ ꯃꯣꯔꯣꯛ ꯇꯛꯅꯕ꯫ ꯑꯗꯨꯅ ꯐꯩꯅꯦ꯫ ꯅꯪ ꯄꯦꯀꯦꯠꯇꯨꯒ ꯁꯤꯅ ꯁꯥꯕꯁꯨ ꯍꯦꯟꯒꯅꯤ꯫ ꯁꯤꯗꯤ ꯀꯌꯥ ꯀꯤꯂꯣꯗ? ꯍꯥ? 300꯫ ꯃꯣꯔꯣꯛ ꯁꯥꯒꯗꯕ ꯃꯥꯟꯗꯦ꯫ ꯀꯤꯂꯣ 60꯫ ꯀꯤꯂꯣ 100꯫ ꯂꯐꯣꯏ ꯃꯌꯥꯝꯁꯦ꯫ ꯇꯤꯜꯍꯧ ꯃꯅꯥ ꯂꯩꯍꯧꯕ꯭ꯔꯥ? ꯇꯤꯜꯍꯧ ꯃꯅꯥ꯫ ꯈꯪꯗꯦ, ꯉꯔꯥꯡ ꯂꯩꯗꯦ꯫ ꯀꯔꯤ ꯉꯥ ꯂꯧꯒꯦ? ꯁꯤ ꯉꯥ ꯂꯧꯁꯦ ꯈꯤꯇꯪ꯫ ꯑꯔꯦ, ꯁꯤ ꯉꯥꯁꯦ ꯁꯤꯗꯒ ꯄꯨꯔꯛꯑꯝꯃꯤꯅꯦ꯫ ꯁꯤ ꯀꯌꯥ ꯄꯤꯔꯤꯕꯁꯦ? ꯁꯤ ꯀꯔꯤ, ꯁꯣꯗ 30꯫ ꯒꯣꯋꯥꯒꯤ ꯉꯥꯔꯤ ꯀꯁꯥꯔꯗ ꯐꯪꯉꯤ꯫ ꯒꯣꯋꯥꯒꯤ ꯀꯩꯅꯣꯅꯤꯅꯦ꯫ ꯗꯥꯏꯔꯦꯛ ꯒꯣꯋꯥꯗꯒꯤ ꯄꯨꯔꯛꯏꯔꯣ ꯁꯦ? ꯑꯩ ꯈꯪꯉꯦꯕ꯫ ꯑꯩꯅ ꯍꯥꯟꯅ ꯃꯌꯥꯝ ꯄꯨꯔꯝꯕꯅꯤ ꯍꯧꯖꯤꯛ꯫ ꯑꯁꯤ ꯀꯌꯥꯅꯣ ꯁꯤꯁꯦ? ꯁꯤ ꯁꯣꯗ 50꯫ ꯁꯤ ꯀꯩꯅꯣꯗ ꯑꯣꯜꯂꯒ ꯌꯣꯜꯂꯤꯔꯣ ꯀꯩꯅꯣ ꯁꯦ? ꯍꯥ? ꯌꯣꯟꯕ ꯅꯪꯍꯧꯗꯦ꯫ ꯁꯤꯁꯤꯅ ꯀꯌꯥ? ꯁꯤꯁꯤꯗ? ꯁꯤꯁꯦ? ꯁꯤꯗꯤ ꯁꯣꯗ 60꯫ 60, ꯁꯤꯅ 50꯫ ꯈꯥꯃꯦꯟꯁꯦ ꯑꯩ ꯉꯔꯥꯡ ꯂꯩꯕ ꯑꯗꯨꯃꯥꯏꯅ꯫ ꯑꯣ, ꯀꯣꯇꯣ꯫ ꯑꯗ꯭ꯔꯛ ꯀꯤꯂꯣꯗ ꯀꯌꯥꯅꯣ? ꯑꯗ꯭ꯔꯛ꯫ ꯑꯣ, ꯑꯗ꯭ꯔꯛ ꯂꯧꯗ꯭ꯔꯤꯀꯣ? কেজি কত আদ্রক? কোনটা? 80 টাকা। এটা 80? 80 ꯍꯥꯏꯗꯤ? ꯃꯔꯐꯨ꯫ ꯃꯥꯏ ꯐꯖꯕ ꯋꯥꯠꯂꯤꯌꯦ꯫ अरे, बहुत दाम हो गया। ꯑꯇꯣꯞꯄ ꯌꯦꯡꯉꯣ꯫ ꯅꯪ ꯒꯥꯖꯔ ꯂꯧꯔꯣꯏꯗ꯭ꯔꯣ? ꯍꯥ? ꯄꯋꯥ 20 ꯍꯥꯏ ꯇꯥꯡꯉꯤꯍꯦ꯫ ꯆꯅꯝ ꯀꯌꯥꯅꯣ ꯀꯤꯂꯣꯗ? ꯍꯥ? 70꯫ ꯁꯤ ꯌꯥꯝ ꯇꯥꯡꯈ꯭ꯔꯕ꯭ꯔꯥꯅꯦ? ꯇꯥꯡꯈ꯭ꯔꯕ꯭ꯔꯥꯅꯦ ꯁꯤ ꯌꯥꯝꯅ? ꯊꯥꯎ ꯂꯩꯒꯗ꯭ꯔꯣ? ꯁꯤꯅ ꯀꯌꯥ? ꯁꯦꯝ꯫ ꯁꯤꯅ ꯀꯌꯥ? ꯀꯌꯥ ꯁꯤꯅ? ꯄꯨꯔꯥ ꯀꯤꯂꯣ ꯂꯧꯕ꯭ꯔꯥ? 1 ꯀꯤꯂꯣ꯫ ꯄꯋꯥꯗ ꯀꯌꯥ ꯍꯥꯏꯕ? ꯀꯤꯂꯣꯗ 60꯫ ꯁꯤ ꯌꯥꯗ꯭ꯔꯦ꯫ ꯑꯉꯥꯡ ꯀꯌꯥꯗꯅꯣ ꯂꯧꯔꯤꯗꯣ? ꯃꯣꯔꯣꯛ ꯁꯥꯒꯗ꯭ꯔꯣ ꯁꯦ? ꯆꯠꯅꯤ ꯁꯦꯝꯕ ꯌꯥꯒꯗ꯭ꯔꯣ ꯁꯤꯅ? ꯕꯖꯥꯔꯁꯦ ꯀꯩꯅꯣ ꯌꯧꯗꯣꯔꯦ ꯅꯠꯇ꯭ꯔꯥ? ꯈꯨꯜꯂꯇꯣ ꯕꯖꯥꯔꯁꯦ꯫ ꯂꯈꯤꯄꯨꯔ ꯌꯧꯗꯣꯔꯦ꯫ ঢাকা দি। ꯍꯣꯏꯅꯦ꯫ ꯕꯖꯥꯔꯗꯒꯤ ꯐꯖꯅ ꯑꯃꯟꯕ ꯄꯨꯔ ꯂꯥꯛꯏꯕ꯫ ꯉꯥꯏꯈꯣꯅꯦ, ꯃꯈꯨꯠ ꯅꯥꯏꯅꯦ꯫ ꯆꯥꯎꯕꯁꯦ ꯀꯥꯟꯅꯕ꯭ꯔꯣ ꯁꯦ? ꯍꯥꯎꯕ꯭ꯔꯣ ꯁꯤꯅꯤ? ꯃꯆꯥꯗꯨꯅꯗꯤ ꯍꯥꯎꯏꯅꯦ꯫ ꯄꯤꯕ ꯑꯙꯥ ꯀꯤꯂꯣ ꯃꯥꯏꯁꯦ꯫ ꯂꯧꯕꯅ ꯀꯌꯥ ꯑꯣꯏꯒꯦ? ꯑꯙꯥ ꯀꯤꯂꯣ ꯄꯤꯔꯛꯑꯣꯁꯦ꯫ ꯃꯔꯤꯗ ꯑꯗꯨꯝ ꯑꯙꯥ ꯀꯤꯂꯣ ꯂꯩꯔꯦ꯫ ꯉꯁꯥꯏ ꯑꯍꯥꯟꯕꯗ ꯑꯍꯨꯝꯗꯣ ꯀꯌꯥ ꯍꯥꯏꯕ? ꯑꯍꯨꯝꯗ꯫ ꯀꯌꯥ ꯍꯥꯏꯕ? ꯑꯍꯨꯝꯗ, ꯑꯗꯨꯗꯤ ꯑꯍꯨꯝꯗ, ꯑꯗꯨꯗꯤ ꯑꯅꯤꯈꯛ ꯄꯤꯔꯛꯑꯣ꯫ ꯑꯗꯨꯅ ꯍꯦꯟꯅ ꯀꯥꯟꯅꯔꯦ꯫ ꯑꯅꯤ ꯍꯥꯞꯄꯣ꯫ ꯑꯗꯨ ꯃꯥꯏꯁꯦ ꯑꯆꯧꯕ ꯂꯩꯔꯦꯅ, ꯁꯤ ꯀꯌꯥ ꯄꯤꯕ ꯑꯆꯧꯕꯁꯦ ꯆꯞ ꯄꯨꯔꯥ? ꯃꯥꯟꯅꯩ, ꯆꯞ ꯃꯥꯟꯅꯩ꯫ ꯅꯠꯇꯦ, ꯅꯠꯇꯦ꯫ ꯑꯍꯨꯝꯗ 20 ꯂꯩꯔꯦꯗꯅ꯫ ꯑꯔꯦ ꯗꯗꯥ, ꯑꯍꯨꯝꯗ 20 ꯂꯩꯔꯗꯤꯅꯦ, ꯀꯩꯅꯣ, ꯅꯤꯄꯥꯟ ꯃꯈꯥꯏ ꯑꯣꯏꯔꯦ꯫ ꯀꯩꯅꯣ, 38 ꯃꯈꯥꯏ ꯑꯣꯏꯔꯦ꯫ ꯑꯩꯅ ꯉꯥꯡꯉꯤꯁꯦ ꯅꯪ ꯒ꯭ꯌꯥꯟ ꯇꯥꯗ꯭ꯔꯦ꯫ ꯑꯍꯨꯝꯗ 20 ꯂꯩꯔꯦꯗꯅ, ꯁꯤ ꯑꯍꯨꯝ ꯄꯤꯔꯛꯑꯣ, ꯑꯗꯨꯗꯤ 40 ꯂꯩꯔꯦꯗꯅ꯫ ꯑꯍꯨꯝ, ꯑꯍꯨꯝ 40꯫ ꯑꯗꯨꯗ ꯂꯩꯌꯨ꯫ ꯑꯁꯤ ꯑꯣꯏꯒꯅ ꯀꯌꯥ? ꯃꯄꯨꯟꯁꯤꯃ ꯂꯧꯔꯒꯅ ꯀꯌꯥ? ꯁꯤꯗ ꯀꯦꯖꯤ 2꯫ ꯀꯦꯖꯤ 2ꯗ ꯀꯌꯥ? ꯀꯤꯂꯣ 2꯫ ꯑꯗꯨ ꯀꯦꯖꯤ 2ꯗ ꯀꯩꯅꯣ, 60, 120꯫ ꯍꯥ? 120꯫ 120꯫ ꯌꯥꯝ ꯂꯩꯁꯟꯒꯅꯨ, ꯄꯠꯀꯅꯤ꯫ ꯑꯗꯨꯅꯤ꯫ ꯅꯨꯃꯤꯠ ꯅꯤꯅꯤꯃꯨꯛ ꯆꯠꯀꯗ꯭ꯔꯥ? ꯅꯨꯃꯤꯠ ꯅꯤꯅꯤ ꯆꯠꯀꯅꯤ꯫ ꯁꯥꯕꯅ ꯂꯣꯏꯔꯦ ꯃꯌꯥꯝ꯫ ꯑꯗꯣ ꯍꯧꯖꯤꯛ ꯑꯩꯈꯣꯏ ꯍꯜꯂꯅꯤ꯫ ꯂꯣꯏꯔꯦ꯫ ꯃꯌꯥꯝ ꯅꯦꯛꯁ ꯚꯤꯗꯤꯑꯣꯗ ꯎꯅꯔꯁꯤ꯫ ꯕꯥꯏ ꯕꯥꯏ꯫